ꯉꯁꯤꯗꯤ ꯑꯥꯂꯨ ꯇꯥꯜꯂꯨꯒꯦꯅ ꯂꯥꯛꯄꯅꯦ꯫ ꯃꯌꯥꯝ ꯌꯦꯡꯉꯣ, ꯑꯥꯂꯨꯁꯦ ꯐꯖꯕꯅꯦ꯫ ꯈꯨꯒꯥ ꯇꯨꯔꯦꯟꯗ ꯊꯥꯕ ꯑꯥꯂꯨꯅꯤ꯫ ꯂꯧꯕꯨꯛ ꯉꯥꯛꯇꯅꯤ꯫ ꯈꯔ ꯑꯃꯅ ꯍꯪꯒꯥꯝ ꯃꯔꯨ ꯂꯣꯛꯄ ꯑꯥꯂꯨ ꯇꯥꯜꯂꯛꯄꯅꯤ꯫ ꯁꯤ ꯖꯤꯔꯤ ꯑꯅꯤ ꯑꯍꯨꯝ ꯇꯥꯟꯕꯅꯤ ꯑꯥꯂꯨ꯫ ꯑꯥꯂꯨꯁꯦ ꯌꯦꯡꯉꯣ ꯃꯌꯥꯝ, ꯑꯥꯂꯨꯗꯤ ꯃꯈꯥꯗ ꯄꯥꯜꯂꯤ, ꯑꯩꯈꯣꯏꯒꯤꯁꯤꯗꯤ ꯃꯊꯛꯇ ꯑꯣꯏꯅ ꯄꯥꯜꯂꯤꯗꯣ꯫ ꯑꯥꯂꯨꯁꯦ ꯄꯥꯝꯕꯤ ꯃꯊꯛꯇ ꯑꯣꯏꯅ ꯄꯥꯜꯂꯤ꯫ ꯑꯃꯨꯛꯇ ꯎꯗ꯭ꯔꯤ꯫ ꯑꯥꯂꯨꯗꯤ ꯁꯤꯗ ꯃꯈꯥꯗ ꯄꯥꯟꯗꯧꯗꯣ ꯃꯊꯛꯇ ꯑꯣꯏꯅ ꯄꯥꯜꯂꯦ꯫ ꯇꯣ, ꯄꯥꯝꯕꯤ ꯃꯊꯛꯇ꯫ ꯑꯥꯂꯨꯁꯦ ꯄꯨꯔꯥ ꯀꯂꯔ ꯁꯪꯕ ꯃꯥꯟꯕꯅꯦ ꯌꯦꯡꯉꯣ꯫ Red colour. ꯌꯦꯡꯁꯦꯕ ꯀꯌꯥꯝ ꯇꯥꯕꯅꯣꯅ꯫ ꯉꯥꯏꯈꯣ꯫ ꯑꯁ, ꯑꯥꯂꯨꯁꯤꯗꯤ ꯎꯕꯗ ꯍꯦꯛꯇ ꯏꯔꯣꯟꯕꯒꯤ ꯇꯤꯟꯒ ꯀꯨꯠ ꯀꯨꯠ ꯌꯣꯠꯂꯦꯍꯦ꯫ ꯍꯦꯛꯇ ꯄꯨꯔꯥ ꯔꯦꯗ ꯀꯂꯔꯅꯦ꯫ ꯈꯖꯤꯛ ꯈꯖꯤꯛ ꯇꯥꯟꯕꯅꯤꯀꯣ꯫ ꯀꯂꯔꯁꯦ ꯌꯦꯡꯉꯨꯅꯦ꯫ ꯍꯥꯏꯐꯦꯠ ꯐꯖꯕꯖꯥꯠꯅꯤ꯫ ꯉꯥꯡꯁꯤꯛ ꯉꯥꯡꯉꯦ ꯑꯥꯂꯨꯁꯦ꯫ ꯉꯥꯡꯁꯤꯛ ꯉꯥꯡꯉꯦ꯫ ꯈꯨꯐꯖꯗꯣ꯫ ꯑꯥꯂꯨ ꯇꯥꯜꯂꯤꯕ ꯑꯥꯂꯨ ꯃꯄꯨ ꯍꯥꯏꯇꯥꯔꯦ꯫ ꯈꯪꯕꯤꯔꯝꯒꯅꯤꯗ ꯃꯌꯥꯝ ꯀ꯭ꯋꯥꯛꯇꯥꯗ꯫ ꯃꯀꯣꯛꯁꯨ ꯊꯥꯡꯂꯤ ꯊꯥꯡꯂꯤ ꯍꯦꯛ ꯇꯧꯔꯗꯅ꯫ ꯃꯁꯝꯁꯨ ꯍꯧꯗꯕ꯫ ꯑꯉꯥꯡ ꯃꯁꯝ ꯍꯧꯗ꯭ꯔꯤ ꯅꯧꯅ꯫ ꯑꯉꯥꯡꯅꯤꯅꯀꯣ ꯃꯁꯝ ꯍꯧꯗ꯭ꯔꯤ꯫ ꯑꯗꯣ ꯏꯌꯥꯝꯕ, ꯑꯥꯂꯨꯁꯤ ꯆꯍꯤ, ꯁꯤ ꯇꯧꯕꯤꯔꯛꯄꯁꯤ ꯆꯍꯤ ꯀꯌꯥꯃꯨꯛꯇꯤ ꯁꯨꯖꯔꯦ? ꯆꯍꯤ 3ꯃꯨꯛ ꯁꯨꯔꯦ꯫ ꯑꯗꯨ ꯄ꯭ꯔꯣꯐꯤꯠꯇꯤ ꯆꯍꯤ ꯑꯃꯗ ꯀꯌꯥ ꯀꯌꯥꯃꯨꯛ ꯍꯥꯏꯐꯦꯠ ꯐꯪꯒꯦ? ꯑꯥꯂꯨꯗꯇ ꯌꯨꯝ ꯑꯆꯧꯕ ꯑꯃꯁꯨ ꯁꯥꯔꯦꯅ ꯄꯥꯎ ꯇꯥꯏ꯫ 90ꯃꯨꯛ ꯐꯪꯉꯦ꯫ 90 ꯍꯥꯏꯁꯤ ꯊꯥꯎꯖꯟꯂꯣ ꯅꯠꯇ꯭ꯔ 90 ꯂꯥꯛꯂꯣ? ꯀꯥꯏꯗꯩ ꯂꯥꯛꯅꯣꯗ? ꯑꯣ꯫ ꯊꯥꯎꯖꯟ꯫ 90,000꯫ ꯑꯗꯣ ꯑꯥꯂꯨꯒꯤ ꯄ꯭ꯔꯣꯐꯤꯠꯁꯤ ꯍꯥꯏꯐꯦꯠ ꯀꯥꯟꯅꯩꯌꯦꯕꯀꯣ? ꯀꯥꯟꯅꯩ, ꯀꯥꯟꯅꯩ꯫ ꯑꯗꯨ ꯃꯌꯥꯝꯁꯨ ꯑꯗꯨꯝ ꯍꯣꯠꯅꯕ ꯊꯥꯕ ꯌꯥꯏ ꯅꯠꯇ꯭ꯔꯥ? ꯑꯣ, ꯇꯨ, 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 ꯇꯨ꯫ ꯑꯁ꯫ ꯁꯤ ꯂꯥꯏꯐꯅꯤꯀꯣ ꯃꯌꯥꯝ, ꯗꯥꯏꯔꯦꯛ ꯌꯦꯡꯉꯣ꯫ ꯑꯁ, ꯁꯤꯗꯤ ꯎꯕꯗ ꯏꯀꯥꯏꯔꯦꯍꯦ꯫ ꯑꯂꯨ ꯄꯥꯝꯕꯤꯁꯤꯗꯤ꯫ ꯑꯁ, ꯃꯔꯝ ꯆꯥꯔꯦ꯫ ꯁꯤꯕꯨ ꯄꯨꯔꯥ ꯀꯩ ꯍꯥꯏꯔꯨꯅꯤ, ꯄꯨꯔꯥ ꯂꯦꯟ ꯇꯥꯕ ꯉꯥꯏꯈ꯭ꯔꯦ꯫ ꯈꯨꯀꯥꯏꯔꯛꯀꯦꯀꯣ, ꯌꯦꯡꯉꯨ꯫ ꯑꯁ, ꯃꯌꯥꯝ, ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯑꯩꯈꯣꯏ ꯑꯂꯨ ꯇꯥꯟꯈꯤꯒꯦ꯫ ꯑꯂꯨ ꯇꯥꯟꯕ ꯂꯣꯏꯔꯀꯥꯟꯗ ꯑꯂꯨ ꯀꯌꯥꯝ ꯊꯣꯛꯄꯅꯣ ꯍꯥꯏꯗꯣ ꯎꯠꯆꯔꯛꯀꯦ꯫